Good morning. ꯉꯁꯤꯒꯤ ꯃꯦꯁꯦꯖꯀ ꯑꯗꯒꯤ ꯇꯥꯏꯃꯤꯡꯁ ꯑꯗꯨꯒ ꯁꯨꯝ ꯀꯩꯀꯩ ꯈꯔ ꯇꯧꯕ ꯌꯥꯕ ꯇꯤꯞꯁ ꯃꯆꯥ ꯃꯆꯥ ꯈꯛꯇꯪ ꯑꯩ ꯑꯗꯨꯝ ꯁꯤꯌꯔ ꯇꯧꯔꯛꯀꯦꯀꯣ, ꯅꯨꯡꯇꯤꯒꯤ ꯇꯧꯕ ꯑꯗꯨꯃꯥꯏꯅ꯫ ꯑꯗꯣ ꯀꯥꯔꯠꯁꯦ ꯉꯁꯤꯒꯤꯁꯦ ꯑꯩꯈꯣꯏꯒꯤ ꯑꯦꯟꯖꯦꯜ ꯃꯦꯁꯦꯖ ꯍꯥꯏꯇꯥꯔꯦꯀꯣ, ꯁꯣꯝꯒꯤꯗꯃꯛꯇ, ꯍꯥꯏꯗꯤ ꯃꯥꯅ ꯀꯔꯤ ꯃꯦꯁꯦꯖ ꯄꯤꯒꯦ ꯍꯥꯏꯕꯗꯣ꯫ ꯑꯗꯣ ꯁꯤꯗꯒꯤ ꯍꯥꯏꯗꯤ ꯀꯥꯔꯠꯁꯦ ꯑꯍꯨꯝ ꯂꯧꯊꯣꯛꯑꯦ, ꯅꯨꯡꯇꯤꯒꯤ ꯂꯧꯊꯣꯛꯄ ꯑꯗꯨꯃꯥꯏꯅ ꯆꯞ ꯃꯥꯟꯅꯅ꯫ ꯑꯗꯣ ꯀꯥꯔꯠ ꯅꯝꯕꯔ ꯑꯍꯥꯟꯕꯒꯤꯁꯤꯅ ꯑꯩꯈꯣꯏꯅ 1ꯅꯦꯅ ꯈꯟꯕꯤꯔꯦ, ꯑꯅꯤꯁꯨꯕꯒꯤꯁꯤꯅ 2ꯅꯦꯅ ꯂꯩꯔꯦ, ꯑꯍꯨꯝꯁꯨꯕꯒꯤꯁꯤꯅ 3ꯀꯣ, ꯍꯥꯏꯗꯤ 1, 2, 3ꯀꯣ꯫ ꯑꯗꯣ ꯉꯥꯛꯇꯪ ꯃꯤꯎꯁꯜꯂꯒ, ꯍꯥꯏꯗꯤ ꯐꯠ ꯂꯥꯎꯅ ꯍꯦꯛꯇ ꯑꯩꯅ ꯍꯧꯕꯁꯨ ꯅꯨꯡꯉꯥꯏꯇꯦꯅꯀꯣ, ꯍꯥꯏꯗꯤ ꯁꯣꯝꯅ ꯈꯟꯖꯕꯤꯔꯣ, 1 ꯈꯟꯁꯤꯔꯥ, 2 ꯈꯟꯁꯤꯔꯥ, ꯅꯠꯇ꯭ꯔꯒ 3 ꯈꯟꯁꯤꯔꯥ ꯍꯥꯏꯕꯗꯣꯀꯣ꯫ ꯑꯗꯣ ꯈꯟꯕꯤꯔꯣ꯫ ꯑꯗꯨꯒꯤ ꯃꯇꯨꯡꯗ ꯑꯩ ꯑꯃ ꯂꯧꯊꯣꯛꯑꯒ ꯌꯦꯡꯉꯦꯀꯣ, ꯍꯥꯟꯅ ꯈ꯭ꯋꯥꯏ ꯐꯥꯔꯁꯀꯤ 1ꯁꯦ ꯂꯧꯊꯣꯛꯑꯒ ꯌꯦꯡꯉꯦꯀꯣ꯫ ꯑꯗꯣ ꯉꯥꯛꯇꯪ ꯄꯣꯖ ꯇꯧꯔꯒ ꯊꯝꯃꯒ ꯊꯝꯒꯦꯁꯨ ꯊꯝꯕꯤꯌꯨꯀꯣ, ꯍꯥꯏꯗꯤ ꯄꯣꯖ ꯇꯧꯔꯒ, ꯍꯥꯏꯗꯤ ꯚꯤꯗꯤꯑꯣꯁꯦ ꯑꯩꯈꯣꯏꯒꯤ ꯁꯣꯝꯅ ꯉꯥꯛꯇꯪ ꯈꯟꯅꯤꯡꯕ ꯅꯝꯕꯔꯗꯣ ꯈꯟꯗ꯭ꯔꯤ ꯐꯥꯎꯕ ꯍꯥꯏꯇꯥꯔꯦ꯫ ꯑꯗꯣ ꯑꯍꯥꯟꯕꯒꯤ ꯀꯥꯔꯠꯁꯦꯀꯣ, ꯍꯥꯏꯗꯤ ꯋꯥꯔꯤ ꯐꯖꯅ ꯁꯥꯟꯅꯊꯣꯛꯄꯤꯌꯨꯀꯣ, ꯍꯥꯏꯗꯤ ꯁꯣꯝꯅ ꯍꯧꯖꯤꯛ ꯍꯧꯖꯤꯛ ꯈꯜꯂꯤꯕ, ꯇꯧꯒꯦꯅ ꯈꯜꯂꯤꯕ ꯑꯣꯏꯔꯣ, ꯅꯠꯇ꯭ꯔꯒ ꯅꯪ ꯉꯁꯤ ꯈꯜꯂꯤꯕ ꯄꯣꯠ, ꯃꯤꯒꯤ ꯃꯇꯥꯡꯗ ꯑꯣꯏꯔꯣ, ꯊꯕꯛꯀꯤ ꯃꯇꯥꯡꯗ ꯑꯣꯏꯔꯣ, ꯁꯤꯗꯀꯣ, ꯍꯥꯏꯗꯤ ꯋꯥꯔꯤ ꯐꯖꯅ, ꯍꯥꯏꯗꯤ ꯁꯥꯕ ꯑꯃ ꯌꯥꯝ ꯗꯔꯀꯥꯔ ꯑꯣꯏꯀꯣ, ꯍꯥꯏꯗꯤ ꯀꯝꯃꯨꯅꯤꯀꯦꯠ ꯀ꯭ꯂꯤꯌꯔꯂꯤꯅ ꯍꯥꯏꯁꯦ꯫ ꯑꯗꯨꯒ ꯑꯅꯤꯁꯨꯕ ꯈꯟꯕꯁꯤꯅ ꯃꯇꯦꯡ ꯅꯤꯌꯣ, ꯀꯩꯁꯨ ꯀꯥꯏꯗꯦ ꯃꯤꯉꯣꯟꯗꯒꯤꯀꯣ, ꯃꯤꯉꯣꯟꯗꯒꯤ ꯃꯇꯦꯡ ꯅꯤꯕꯤꯕꯗ ꯑꯀꯥꯏꯕ ꯀꯩꯝ ꯂꯩꯇꯦ꯫ ꯌꯥꯔꯒꯗꯤ ꯃꯤꯉꯣꯟꯗꯒꯤ, ꯗꯔꯀꯥꯔ ꯂꯩꯔꯒꯗꯤ ꯃꯤꯉꯣꯟꯗꯒꯤ ꯃꯇꯦꯡ ꯅꯤꯌꯣ꯫ ꯑꯩ ꯏꯃꯨꯡ ꯃꯅꯨꯡ ꯑꯣꯏꯇꯥꯔꯒꯁꯨ ꯑꯩ ꯏꯃꯨꯡ ꯃꯅꯨꯡ ꯑꯣꯏꯔꯣ, ꯅꯠꯇ꯭ꯔꯒ ꯏꯃꯥꯟꯅꯕ ꯏꯃꯥꯟꯅꯕꯤꯒꯨꯝꯕꯗꯒꯤ ꯀꯩꯅꯣ, ꯗꯔꯀꯥꯔ ꯂꯩꯔꯒꯗꯤ ꯃꯇꯦꯡ ꯅꯤꯕꯤꯕ ꯍꯥꯏꯇꯥꯔꯦꯀꯣ꯫ ꯑꯗꯨꯒ ꯑꯍꯨꯝꯁꯨꯕꯒꯤꯁꯤꯅ ꯍꯧꯖꯤꯛ ꯍꯧꯖꯤꯛ ꯅꯪꯅ ꯈꯜꯂꯤꯕ ꯀꯩꯅꯣꯝꯃ ꯂꯩꯔꯒꯗꯤ, ꯅꯪꯉꯣꯟꯗ ꯃꯤꯗꯨꯅ ꯅꯨꯡꯉꯥꯏꯇꯕꯒꯨꯝꯕ ꯇꯧꯈꯤꯕ ꯂꯩꯔꯒꯗꯤ ꯉꯥꯛꯄꯤꯈ꯭ꯔꯣ ꯃꯥꯗꯣ꯫ ꯍꯥꯏꯗꯤ ꯃꯉꯣꯟꯗ ꯑꯩꯈꯣꯏꯅ ꯆꯤꯟ ꯊꯣꯛꯅ ꯍꯥꯏꯗ꯭ꯔꯒꯁꯨꯅꯦ, ꯍꯥꯏꯗꯤ ꯏꯁꯥ ꯏꯊꯟꯗ ꯈꯟꯊꯔꯒ, ꯍꯥꯏꯗꯤ ꯑꯩꯅ ꯅꯪꯕꯨ ꯉꯥꯛꯄꯤꯔꯦꯀꯣ ꯍꯥꯏꯅ ꯑꯗꯨꯃꯥꯏꯅ ꯈꯟꯕꯤꯔꯒ ꯍꯥꯏꯇꯥꯔꯦꯀꯣ, ꯐꯣꯔꯒꯤꯞꯅꯦꯁꯁꯦ, ꯁꯤꯁꯤꯅ ꯅꯉꯣꯟꯗ ꯑꯐꯕ ꯑꯣꯏꯒꯅꯤꯀꯣ꯫ ꯍꯥꯏꯗꯤ ꯂꯩꯅꯀꯣ, ꯃꯤꯁꯤꯡꯁꯦ ꯋꯥꯔꯧꯔꯒ ꯁꯨꯝ ꯂꯩꯕꯗꯣ ꯅꯨꯡꯉꯥꯏꯇꯕꯅꯦꯕ꯫ ꯑꯗꯨꯅ ꯍꯥꯏꯗꯤ ꯑꯩꯅ ꯃꯥꯕꯨ ꯉꯥꯛꯄꯤꯈ꯭ꯔꯦꯗ, ꯀꯩꯁꯨ ꯀꯥꯏꯗꯦ, ꯍꯥꯏꯗꯤ ꯍꯧꯈ꯭ꯔꯗꯤ ꯍꯧꯈ꯭ꯔꯦ, ꯐꯔꯦ ꯀꯥꯏꯅ ꯑꯗꯨꯃꯥꯏꯅ ꯈꯟꯗꯣꯛꯄꯤꯕ ꯍꯥꯏꯇꯥꯔꯦꯀꯣ꯫ ꯑꯗꯣ ꯀꯥꯔꯠꯁꯤꯡꯁꯤꯒꯤ ꯃꯦꯁꯦꯖꯁꯦ ꯁꯤꯗ ꯂꯩꯔꯦ꯫ ꯑꯗꯨꯒ ꯇꯥꯏꯃꯤꯡꯀꯣ, ꯇꯥꯏꯃꯤꯡꯁꯦ ꯉꯁꯤꯒꯤ ꯑꯣꯏꯅ ꯑꯐꯕ ꯇꯥꯏꯃꯤꯡ ꯍꯥꯏꯅ ꯍꯥꯏꯔꯒꯗꯤꯀꯣ, ꯄꯨꯡ 7ꯀ ꯃꯤꯅꯤꯠ 41ꯗꯒꯤꯅ 9ꯒ ꯃꯤꯅꯤꯠ 13 ꯐꯥꯎꯕ ꯐꯩꯀꯣ꯫ ꯑꯗꯨꯒꯤ ꯃꯇꯨꯡꯗ ꯄꯨꯡ 1ꯒ ꯃꯤꯅꯤꯠ 50ꯗꯒꯤꯅ ꯄꯨꯡ 3ꯒ ꯃꯤꯅꯤꯠ ꯀꯩꯅꯣ, ꯑꯩꯈꯣꯏꯒꯤ 3ꯒ ꯃꯤꯅꯤꯠ 22 ꯐꯥꯎꯕ ꯑꯃ ꯐꯩꯌꯦ, ꯑꯗꯨꯒ 3ꯒ ꯃꯤꯅꯤꯠ 22ꯗꯒꯤꯅ 4ꯒ ꯃꯤꯅꯤꯠ 54 ꯐꯥꯎꯕ ꯑꯃ, ꯑꯗꯨꯒ ꯅꯨꯡꯗꯥꯡꯋꯥꯏꯔꯝꯒꯤꯁꯤꯅ ꯄꯨꯡ 6ꯀ ꯃꯤꯅꯤꯠ 26ꯇꯒꯤꯅ ꯅꯨꯡꯗꯥꯡꯒꯤ ꯄꯨꯡ 7ꯀ ꯃꯤꯅꯤꯠ 54 ꯐꯥꯎꯕ ꯑꯃ ꯂꯩꯔꯦꯀꯣ꯫ ꯑꯗꯨꯒ ꯑꯗꯨꯝ ꯈꯤꯇꯪ ꯊꯦꯡꯉꯛꯄ ꯄꯨꯡ 9 ꯃꯇꯨꯡꯗ ꯍꯥꯏꯔꯒꯅ 9 ꯃꯤꯅꯤꯠ 22ꯗꯒꯤꯅ 12ꯒ ꯃꯤꯅꯤꯠ 18 ꯐꯥꯎꯕ ꯑꯃ ꯂꯩꯔꯦ꯫ ꯑꯗꯣ ꯁꯤꯁꯤꯅ ꯍꯥꯏꯗꯤ ꯑꯐꯕ ꯇꯥꯏꯃꯤꯡꯅꯤꯀꯣ꯫ ꯉꯁꯤꯒꯤ ꯁꯨꯝ ꯑꯩꯅ ꯊꯕꯛ ꯑꯃ ꯇꯧꯒꯦ ꯍꯥꯏꯅ ꯈꯟꯕ ꯃꯇꯝꯗ꯫ ꯑꯗꯨꯒ ꯑꯃꯅ ꯀꯩꯅꯣ ꯍꯥꯏ ꯃꯇꯝꯁꯤꯗ ꯉꯁꯤ ꯑꯩꯅ ꯉꯁꯥꯏ ꯑꯌꯨꯛꯄꯨꯗꯤ ꯍꯥꯏꯗꯤ ꯚꯤꯗꯤꯑꯣ ꯑꯃꯕꯨꯗꯤ ꯄꯣꯁ ꯇꯧꯈ꯭ꯔꯕꯅꯦ ꯕꯤꯁ꯭ꯋꯀꯔꯃ ꯄꯨꯖꯥꯒꯤꯀꯣ꯫ ꯑꯗꯣ ꯕꯤꯁ꯭ꯋꯀꯔꯃ ꯄꯨꯖꯥ ꯇꯧꯕ ꯃꯇꯝꯗꯁꯨ ꯍꯥꯏꯗꯤ ꯄꯨꯖꯥ ꯇꯧꯕꯒꯤ ꯇꯥꯏꯃꯤꯡꯁꯦ ꯂꯩꯀꯣ꯫ ꯑꯗꯣ ꯅꯍꯥꯟꯈꯩꯗꯤ ꯃꯃꯥꯡꯗ ꯑꯩꯅ ꯀꯩꯝꯇ, ꯍꯥꯏꯗꯤ ꯍꯥꯟꯅ ꯍꯥꯏꯇꯥꯔꯦ, ꯃꯃꯥꯡ ꯆꯍꯤꯒꯨꯝꯕꯗꯤ ꯀꯩꯝꯇ ꯑꯩꯅ ꯚꯤꯗꯤꯑꯣ ꯁꯦꯝꯈꯤꯕ ꯂꯩꯇꯕꯅꯤꯅ, ꯑꯗꯣ ꯍꯧꯖꯤꯛ ꯍꯧꯖꯤꯛ ꯂꯥꯛꯀꯗꯧꯔꯤꯕ ꯑꯩꯈꯣꯏꯒꯤ ꯂꯩꯅꯀꯣ, ꯍꯥꯏꯗꯤ ꯐꯦꯁꯇꯤꯚꯦꯜ ꯂꯥꯛꯄ, ꯗꯤꯋꯥꯂꯤ ꯄꯨꯖꯥ ꯑꯣꯏꯔꯣ, ꯅꯠꯇ꯭ꯔꯒ ꯑꯇꯩ ꯑꯇꯩ ꯂꯥꯏ ꯈꯣꯏꯔꯝꯕꯒꯤ ꯄꯨꯡꯐꯝꯁꯤꯁꯨ ꯌꯥꯝꯅ ꯗꯔꯀꯥꯔ ꯑꯣꯏꯀꯣ꯫ ꯍꯥꯏꯗꯤ ꯄꯨꯡꯐꯝ ꯐꯠꯇꯕꯗ ꯇꯧꯔꯒꯗꯤ ꯑꯩꯈꯣꯏꯅ ꯈꯣꯏꯔꯝꯃꯤꯕ ꯂꯥꯏꯗꯨꯒꯤ ꯍꯥꯏꯗꯤ ꯀꯩꯅꯣ ꯏꯁꯣꯔꯗꯨꯗ ꯍꯥꯏꯗꯤ ꯃꯍꯩꯒꯨꯝꯕ ꯍꯥꯏꯗꯤ ꯀꯌꯥ ꯔꯤꯖꯜꯠ ꯐꯪꯗꯕꯗꯣ ꯍꯥꯏꯇꯥꯔꯦꯀꯣ꯫ ꯑꯗꯨꯅ ꯍꯥꯏꯗꯤ ꯄꯔꯐꯦꯛ ꯇꯥꯏꯃꯤꯡꯁꯤꯗ ꯂꯥꯏ ꯈꯣꯏꯔꯝꯕ ꯑꯃ ꯗꯔꯀꯥꯔ ꯑꯣꯏꯀꯣ꯫ ꯑꯗꯣ ꯑꯩꯅ ꯅꯨꯡꯇꯤꯒꯤ ꯄꯤꯔꯤꯕ ꯇꯥꯏꯃꯤꯡꯁꯤꯗꯁꯨ ꯂꯥꯏ ꯈꯣꯏꯔꯝꯃꯁꯨ ꯁꯤꯗꯁꯨ ꯐꯩꯀꯣ꯫ ꯑꯗꯣ ꯕꯤꯁ꯭ꯋꯀꯔꯃ ꯄꯨꯖꯥꯒꯤ ꯑꯣꯏꯅ ꯁꯤꯁꯨ ꯍꯥꯏꯐꯦꯠꯇꯤ ꯄꯨꯡꯁꯤꯡꯗꯤ ꯃꯥꯟꯅꯩꯀꯣ ꯍꯧꯖꯤꯛ ꯑꯩꯅ ꯍꯥꯏꯈꯤꯕꯗꯨꯒ꯫ ꯑꯗꯣ ꯀꯔꯝ ꯀꯥꯟꯗ ꯇꯧꯒꯗꯕꯅꯣ ꯍꯥꯏꯁꯦ, ꯑꯌꯨꯛꯀꯤꯅ ꯃꯇꯝ ꯑꯍꯨꯝ ꯄꯤꯀꯣ ꯉꯁꯤꯒꯤ ꯑꯣꯏꯅ꯫ ꯑꯩꯅ ꯉꯁꯥꯏꯒꯤ ꯚꯤꯗꯤꯑꯣꯗꯕꯨꯗꯤ ꯍꯥꯏꯐꯦꯠ ꯄꯟꯈ꯭ꯔꯕꯅꯦ꯫ ꯑꯌꯨꯛꯀꯤ ꯄꯨꯡ 7ꯀ ꯃꯤꯅꯤꯠ 45ꯗꯒꯤꯅ 9ꯒ ꯃꯤꯅꯤꯠ 11 ꯐꯥꯎꯕ ꯑꯃ ꯁꯤꯒꯤ ꯃꯅꯨꯡꯗ ꯇꯧꯕꯤꯕ ꯌꯥꯏ꯫ ꯑꯗꯨꯒꯤ ꯃꯇꯨꯡꯗ ꯄꯨꯡ 1ꯒ ꯃꯤꯅꯤꯠ 48ꯗꯒꯤꯅ 3ꯒ ꯃꯤꯅꯤꯠ 20 ꯐꯥꯎꯕ ꯑꯃ ꯇꯧꯕꯤꯕ ꯌꯥꯏ꯫ ꯑꯗꯨꯒ ꯂꯥꯁꯀꯤ ꯑꯣꯏꯅ 3ꯒ ꯃꯤꯅꯤꯠ 20ꯗꯒꯤꯅ 4ꯒ ꯃꯤꯅꯤꯠ 52 ꯐꯥꯎꯕ ꯑꯃ꯫ ꯁꯤꯒꯤ ꯑꯐꯕ ꯇꯥꯏꯃꯤꯡꯁꯤꯗ ꯍꯥꯏꯗꯤ ꯀꯩꯅꯣ ꯇꯧꯕꯤꯌꯨꯀꯣ, ꯄꯨꯖꯥ ꯇꯧꯕꯤꯕ ꯍꯥꯏꯇꯥꯔꯦ꯫ ꯑꯗꯨꯒ ꯂꯥꯏ ꯈꯣꯏꯔꯝꯕ ꯈꯣꯠꯄꯒꯤ ꯅꯤꯌꯣꯝꯗꯨꯗꯤ ꯉꯁꯥꯏꯅ ꯑꯍꯥꯟꯕꯒꯤ ꯚꯤꯗꯤꯑꯣꯗꯨꯗ ꯌꯥꯎꯈ꯭ꯔꯕꯅꯦ, ꯑꯗꯨꯗ ꯌꯦꯡꯕꯤꯔꯣꯀꯣ꯫ ꯑꯗꯣ ꯉꯁꯥꯏꯒꯤ ꯑꯩꯈꯣꯏꯅ ꯀꯩꯅꯣꯁꯦ, ꯑꯩꯈꯣꯏꯅ ꯌꯣꯠꯀꯤ ꯀꯩꯒꯤ ꯊꯕꯛ ꯁꯨꯕ ꯃꯤ ꯈꯛꯇꯪ ꯅꯠꯇꯕꯤꯗ ꯑꯩꯒꯤ ꯏꯃꯨꯡꯗ ꯂꯩꯔꯤꯕ ꯄꯣꯠ ꯆꯩꯗꯨꯁꯨ ꯇꯧꯕꯤꯕ ꯌꯥꯏꯀꯣ꯫ ꯐꯖꯅ ꯆꯥꯝꯊꯣꯛ ꯈꯣꯠꯇꯣꯛ ꯇꯧꯕꯤꯔꯒ, ꯒꯥꯔꯤ ꯑꯣꯏꯔꯣ ꯑꯃ ꯑꯃ ꯂꯩ ꯁꯦꯡꯗꯣꯛꯄꯤꯔꯒꯀꯣ, ꯁꯤ ꯄꯨꯖꯥ ꯇꯧꯕꯤꯕ ꯌꯥꯏ꯫ ꯑꯗꯨꯒ ꯑꯃꯅ ꯀꯩꯅꯣ ꯍꯥꯏ ꯀꯥꯟꯁꯤꯗ, ꯉꯁꯥꯏꯒꯤ ꯁꯤꯒꯤ ꯉꯁꯤꯒꯤ ꯅꯨꯃꯤꯠꯁꯤꯗ ꯍꯥꯏꯇꯥꯔꯦꯀꯣ, ꯍꯥꯏꯗꯤ ꯕꯤꯁ꯭ꯋꯀꯔꯃꯒꯤ ꯐꯣꯇꯣꯁꯦ ꯂꯩꯔꯒ ꯑꯩꯈꯣꯏꯅ ꯀꯩꯅꯣ ꯑꯋꯥꯡ ꯊꯪꯕ ꯁꯥꯏꯠ ꯂꯣꯝꯗ ꯍꯥꯏꯇꯥꯔꯦꯀꯣ, ꯃꯃꯥꯏꯗꯣ ꯃꯈꯥ ꯑꯣꯜꯂꯒ ꯍꯥꯏꯇꯥꯔꯦ, ꯃꯃꯥꯏꯗꯣ ꯃꯈꯥ ꯑꯣꯜꯂꯒ ꯅꯪꯅ ꯈꯣꯏꯔꯝꯕ ꯃꯇꯝꯗꯅ ꯍꯥꯏꯗꯤ ꯅꯪꯒꯤ ꯃꯥꯏꯗꯣ ꯑꯋꯥꯡꯒꯨꯝꯕ ꯑꯣꯟꯕꯤꯕ ꯍꯥꯏꯇꯥꯔꯦꯀꯣ꯫ ꯁꯤꯁꯦ ꯂꯥꯠꯄꯤꯕ ꯌꯥꯏꯀꯣ꯫ ꯍꯥꯏꯗꯤ ꯌꯨꯝ ꯀꯩꯒꯨꯝꯕ ꯁꯥꯕ ꯉꯝꯗꯕ ꯈꯣꯠꯄ ꯂꯩꯅꯀꯣ, ꯍꯥꯏꯗꯤ ꯁꯥꯒꯦꯗꯤ ꯈꯜꯂ ꯂꯣꯏꯁꯤꯟ ꯉꯝꯗꯕ ꯈꯣꯠꯇꯕ, ꯕꯤꯁꯀꯔꯃ ꯍꯥꯏꯕꯁꯦ ꯑꯃꯨꯛ ꯍꯥꯏꯗꯤ ꯏꯁꯣꯔ ꯃꯌꯥꯝꯒꯤ ꯏꯟꯖꯤꯅꯤꯌꯔꯅꯦ ꯀꯥꯏꯅ ꯍꯥꯏꯐꯦꯠ ꯑꯗꯨꯝ ꯍꯥꯏꯅꯕꯅꯦ, ꯍꯥꯏꯗꯤ ꯁꯦꯝꯕ ꯁꯥꯕ, ꯁꯥꯒꯠꯄ ꯈꯣꯠꯀꯠꯄ ꯂꯩꯅꯀꯣ꯫ ꯑꯗꯨꯗꯨꯅ ꯁꯤꯒꯤꯁꯦ ꯉꯁꯤꯗꯒꯤ ꯍꯧꯔꯒ ꯑꯗꯨꯝ ꯂꯥꯠꯄꯤꯌꯣ, ꯑꯗꯨꯝ ꯅꯨꯡꯇꯤꯒꯤ ꯄꯨꯖꯥ ꯇꯧꯕꯤꯌꯣ꯫ ꯉꯁꯥꯏꯒꯤ ꯁꯣꯝꯒꯤ ꯌꯨꯝ ꯀꯩꯒꯨꯝꯕ ꯁꯥꯕꯒꯤ ꯄ꯭ꯂꯥꯟꯒꯨꯝꯕ ꯂꯩꯔꯒꯗꯤ, ꯅꯠꯇ꯭ꯔꯒ ꯂꯩꯕꯒꯤ ꯄ꯭ꯂꯥꯟ ꯂꯩꯔꯒꯗꯤ, ꯁꯤꯁꯤꯅ ꯃꯇꯦꯡ ꯑꯣꯏꯒꯅꯤꯀꯣ ꯌꯥꯝꯅ꯫ ꯑꯗꯨꯒ ꯑꯃꯅ, ꯂꯩꯇꯕ ꯂꯥꯏꯔꯕꯒꯨꯝꯕꯗ ꯉꯁꯤꯁꯦ ꯀꯩꯅꯣꯝꯃ ꯄꯤꯖꯕꯤꯌꯣ꯫ ꯀꯧꯔꯒꯅꯤ ꯈꯪꯗꯦ, ꯁꯣꯝꯅ ꯍꯥꯏꯗꯤ ꯍꯧꯔꯒ ꯊꯣꯡꯉꯒ ꯄꯨꯔ ꯆꯠꯂꯒ ꯄꯤꯖꯕ ꯑꯃ, ꯍꯥꯏꯗꯤ ꯑꯟꯗꯔ ꯄ꯭ꯔꯤꯚꯤꯂꯦꯖ ꯍꯥꯏꯇꯥꯔꯦꯀꯣ꯫ ꯍꯥꯏꯗꯤ ꯅꯉꯣꯟꯗꯒꯤ ꯈꯤꯇꯪ ꯍꯟꯊꯕ ꯃꯤꯒꯨꯝꯕ ꯂꯩꯅꯀꯣ, ꯍꯥꯏꯗꯤ ꯍꯟꯊꯕ ꯍꯥꯏꯔꯒ ꯍꯟꯊꯅ ꯌꯦꯡꯕꯩ ꯋꯥ ꯅꯠꯇꯦꯀꯣ, ꯍꯥꯏꯗꯤ ꯅꯪ ꯍꯥꯏꯗꯤ ꯁ꯭ꯇꯦꯇꯁꯇ ꯀꯔꯤꯗ ꯅꯠꯇ꯭ꯔ ꯄꯩꯁꯥ ꯅꯨꯡꯁꯥꯒꯤ ꯍꯥꯏꯅ ꯑꯩꯉꯣꯟꯗꯒꯤ ꯈꯤꯇꯪ ꯈꯔ ꯑꯋꯥꯕ ꯃꯤꯒꯨꯝꯕ ꯂꯩꯕꯗꯣ, ꯍꯥꯏꯗꯤ ꯃꯣꯏꯒꯤꯗꯃꯛꯇ ꯀꯩꯅꯣꯝꯃ ꯇꯧꯕꯤꯌꯣꯕ, ꯍꯥꯏꯗꯤ ꯁꯣꯝꯅ ꯑꯉꯝꯕ ꯃꯇꯦꯡꯒꯨꯝꯕ ꯇꯧꯕꯤꯌꯣꯀꯣ꯫ ꯉꯁꯤꯒꯤ ꯅꯨꯃꯤꯠꯁꯤꯗ ꯁꯤ ꯇꯧꯔꯒꯗꯤ ꯑꯃꯨꯛ ꯍꯦꯟꯅꯁꯨ ꯐꯒꯅꯤꯀꯣ꯫ ꯑꯗꯣ ꯁꯤꯗ ꯂꯩꯔꯦ ꯉꯁꯤꯒꯤ ꯃꯦꯁꯦꯖꯀ, ꯑꯗꯨꯒ ꯉꯁꯤ ꯑꯩꯅ ꯍꯥꯏꯒꯗꯕ ꯈꯔꯁꯤꯒꯀꯣ꯫ ꯍꯌꯦꯡꯒꯤ ꯑꯃꯨꯛ ꯌꯦꯡꯃꯤꯟꯅꯔꯁꯦ꯫ Thank you.